ꯁꯣꯝꯗꯅ ꯀꯝꯗꯧꯔꯤ ꯅꯣꯡꯉꯥꯟꯒꯗꯕ ꯋꯥꯡꯂꯦꯟ ꯃꯇꯝ ꯀꯨꯏꯔꯛꯇ꯭ꯔꯕꯗ ꯄꯦꯅꯥ ꯌꯩꯀꯥꯏꯔꯣꯜ ꯁꯛꯅꯕ ꯃꯣꯡꯌꯥꯝꯕꯗꯨ ꯇꯨꯝꯂꯝꯕꯗꯒꯤ ꯃꯤꯀꯞ ꯊꯣꯔꯛꯏ꯫ ꯃꯣꯡꯌꯥꯝꯕꯗꯤ ꯑꯅꯝꯕ ꯃꯇꯝꯗ ꯉꯟꯇꯥꯅ ꯇꯨꯝꯃꯤ, ꯉꯟꯇꯥꯅ ꯍꯧꯒꯠꯂꯤ꯫ ꯃꯥꯒꯤ ꯅꯨꯡꯇꯤꯒꯤ ꯍꯔꯥꯎꯔꯤꯉꯩ ꯂꯥꯏꯕꯨꯡ ꯄꯨꯔꯤꯉꯩ ꯃꯅꯨꯡꯒꯤ ꯍꯩꯅꯈ꯭ꯔꯕ ꯁꯥꯖꯠꯅꯤ꯫ ꯃꯣꯡꯌꯥꯝꯕ ꯑꯃꯝꯕ ꯃꯔꯛꯇꯨꯗ ꯈꯨꯠꯇ ꯎꯆꯥꯟ ꯃꯩꯔꯥ ꯄꯥꯏꯗꯨꯅ ꯊꯣꯔꯛꯏ꯫ ꯏꯔꯨ ꯁꯥꯗꯦꯡꯒꯦꯅ ꯈꯨꯗꯩ ꯑꯅꯤꯁꯨ ꯈꯨꯠꯇ ꯄꯥꯏ꯫ ꯑꯍꯤꯡ ꯁꯦꯠꯂꯨꯕ ꯐꯤꯗꯨꯅ ꯇꯨꯝꯊꯣꯛꯀꯦ ꯈꯟ ꯏꯔꯨ ꯁꯥꯗꯦꯡꯕ ꯆꯪꯂꯛꯏ꯫ ꯏꯔꯨꯖꯐꯝꯅꯤ ꯍꯥꯏꯗꯨꯅ ꯇꯣꯉꯥꯟꯅ ꯁꯥꯗꯨꯅ ꯂꯩꯕ ꯃꯐꯝꯅꯤ꯫ ꯏꯅ ꯏꯀꯣꯏ ꯀꯣꯏꯅ ꯈꯥꯏ꯫ ꯑꯁꯨꯝꯅ ꯑꯌꯨꯛꯁꯤꯗ ꯄꯦꯅꯥ ꯃꯣꯡꯌꯥꯝꯕ ꯏꯔꯨ ꯁꯥꯗꯦꯡ ꯆꯪꯂꯛꯄ ꯑꯏꯪꯕ ꯏꯁꯤꯡꯗꯨ ꯈꯨꯖꯣꯛ ꯑꯃ ꯄꯥꯏ, ꯃꯥꯏꯗꯨ ꯇꯥꯊꯣꯛꯄꯗ ꯉꯥꯏꯔꯤ꯫ ꯅꯨꯄꯤ ꯑꯃꯅ ꯈꯦꯛꯅ ꯂꯥꯎꯅ ꯅꯣꯛꯄ ꯃꯥꯟꯕ ꯃꯈꯣꯜ ꯑꯃ ꯇꯥꯔꯛꯏ꯫ ꯀꯔꯤꯒꯨꯝꯕꯗꯅ ꯁꯔꯤꯛ ꯈꯤꯡꯕꯒꯤ ꯃꯈꯣꯜ꯫ ꯍꯧꯖꯤꯛꯄꯨ ꯁꯔꯤꯛ ꯈꯤꯡꯅꯕ ꯃꯇꯝꯔꯅꯦ? ꯋꯥꯡꯂꯦꯟ ꯃꯇꯝꯗꯤ ꯆꯥꯈꯤꯗ꯭ꯔꯦ ꯇꯧꯔꯤꯁꯦ꯫ ꯅꯠꯇ꯭ꯔꯒꯅ ꯑꯩꯒꯤ ꯅꯥꯁꯤꯅ ꯄꯪꯇꯥꯗ ꯍꯦꯛ ꯇꯥꯔꯤꯕ꯭ꯔꯥ? ꯑꯁꯨꯝꯅ ꯄꯥꯏ ꯃꯅꯨꯡꯗ ꯈꯜꯂꯛꯏ꯫ ꯑꯃꯨꯛꯁꯨ ꯅꯨꯄꯤ ꯑꯃꯅ ꯅꯣꯛꯄꯒꯤ ꯃꯈꯣꯜꯗꯨ ꯍꯟꯖꯤꯟ ꯍꯟꯖꯤꯟ ꯇꯥꯏ꯫ ꯃꯃꯥꯏꯗꯨ ꯇꯥꯊꯣꯛꯂꯒ ꯃꯅꯥꯗꯨ ꯊꯥꯡꯒꯠꯇꯨꯅ ꯇꯥꯏ꯫ ꯀꯥꯏꯗꯅꯣ ꯅꯣꯛꯄꯒꯤ ꯃꯈꯣꯜ ꯇꯥꯔꯤꯕꯁꯤ? ꯃꯤꯔ ꯂꯥꯏꯔ ꯃꯁꯥꯗ ꯈꯪꯅꯤꯡꯕ ꯑꯃ ꯐꯥꯎꯔꯛꯂꯦ꯫ ꯏꯔꯨ ꯁꯥꯗꯦꯡ ꯁꯪꯗꯨꯗꯒꯤ ꯊꯣꯔꯛꯂꯒ ꯈꯪꯗꯗꯤ ꯈꯪꯂꯒꯦ ꯍꯥꯏꯕꯒꯤ ꯃꯇꯥꯒꯨꯝ ꯆꯦꯟꯊꯣꯔꯛꯏ꯫ ꯑꯗꯨꯕꯨ ꯃꯥꯅ ꯇꯥꯔꯤꯕ ꯃꯈꯣꯜꯗꯨꯗꯤ ꯏꯃꯥ ꯏꯕꯦꯝꯃꯒꯤ ꯂꯥꯏꯕꯨꯡꯒꯤ ꯃꯈꯥꯔꯣꯝ ꯊꯪꯕ ꯇꯨꯔꯦꯜ ꯍꯤꯗꯦꯟ ꯃꯇꯥ ꯐꯕ ꯑꯗꯣꯝꯗꯒꯤ ꯇꯥꯕꯗꯧꯅ ꯇꯧꯏ꯫ ꯃꯍꯥꯛ ꯈꯪꯅꯤꯡꯕꯅ ꯈꯨꯗꯨꯡ ꯂꯤꯗꯨꯅ ꯇꯨꯔꯦꯜ ꯆꯥꯡꯖꯧ ꯃꯄꯥ ꯂꯩꯕ ꯑꯗꯣꯝꯗ ꯈꯣꯡꯗꯣꯏꯔꯛꯏ꯫ ꯃꯈꯣꯡꯗꯨ ꯈꯣꯡꯀꯥꯞ ꯇꯔꯥ ꯊꯥꯡꯕꯗ ꯉꯥꯏꯔꯤ꯫ ꯅꯨꯄꯤ ꯈꯔ ꯍꯧꯅꯗꯨꯅ ꯇꯨꯔꯦꯜ ꯆꯥꯡꯖꯧ ꯃꯄꯥꯜꯗꯨꯗ ꯆꯔꯩ ꯐꯤꯉꯧ ꯁꯦꯠ ꯏꯔꯨ ꯁꯥꯗꯦꯡꯗꯨꯅ ꯂꯩꯕꯗꯨ ꯎꯔꯦ꯫ ꯄꯦꯅꯥ ꯃꯣꯡꯌꯥꯝꯕꯅ "ꯀꯔꯤꯅꯣ ꯅꯥꯁꯤꯅ ꯁꯦꯔꯥꯟ ꯇꯨꯔꯥꯟ ꯇꯥꯕ꯭ꯔꯥ ꯍꯥꯏꯕꯕꯨ ꯑꯩꯒꯤ ꯃꯤꯠꯁꯤꯅꯁꯨ ꯃꯁꯦꯟ ꯃꯔꯥꯡ ꯑꯣꯏꯅ ꯎꯔꯦ꯫ ꯍꯧꯖꯤꯛꯄꯨ ꯑꯃꯝ ꯑꯉꯥꯟ ꯁꯤꯟꯅꯔꯝꯗꯥꯏꯁꯤꯗ ꯈꯣꯡꯕꯨꯔꯦꯟ ꯑꯆꯧꯕꯁꯤꯗ ꯀꯔꯝꯕ ꯅꯨꯆꯥ ꯑꯣꯏꯕꯤꯅ ꯏꯔꯨ ꯁꯥꯗꯦꯡꯗꯣꯏꯅꯣ? ꯑꯣꯏꯊꯣꯛꯊꯕꯅꯤ, ꯅꯝꯃꯨ ꯇꯥꯏꯕꯪ ꯃꯤꯗꯤ ꯃꯥꯟꯈꯤꯗ꯭ꯔꯦ ꯇꯧꯔꯤꯁꯦ꯫ ꯈꯦꯛꯅ ꯂꯥꯎꯅ ꯅꯣꯛꯄꯒꯤ ꯃꯑꯣꯡꯁꯤꯒꯤ ꯍꯥꯏꯔꯨꯔꯗꯤ, ꯑꯗꯨꯕꯨ ꯋꯥꯡꯂꯦꯟ ꯃꯤꯀꯨꯞ ꯃꯔꯨꯡꯗꯥꯡ ꯆꯪꯕꯤ ꯂꯐꯨ ꯃꯔꯨꯝꯁꯤꯗ ꯂꯣꯠꯂꯒ ꯌꯦꯡꯈꯤꯒꯦ ꯀꯔꯤ ꯍꯥꯏꯅꯩ ꯇꯥꯒꯦ ꯏꯅꯥ ꯑꯅꯤꯁꯤꯅ"꯫ ꯑꯁꯤ ꯈꯜꯂꯗꯨꯅ ꯄꯦꯅꯥ ꯃꯣꯡꯌꯥꯝꯕ ꯇꯨꯔꯦꯜ ꯃꯄꯥꯜ ꯂꯩꯕ ꯑꯗꯣꯝꯗ ꯂꯣꯠꯈ꯭ꯔꯦ꯫ ꯂꯐꯨ ꯃꯈꯣꯡꯗꯨꯗ ꯆꯪꯁꯤꯜꯂꯒ ꯅꯨꯄꯤ ꯄꯨꯟꯅ ꯃꯈꯣꯏ ꯑꯍꯨꯝꯅꯤ ꯋꯥꯔꯤ ꯁꯥꯟꯅꯔꯛꯏ꯫ ꯅꯨꯄꯤ ꯑꯃꯅ "ꯑꯃꯥꯏꯕꯤ ꯄꯨꯀꯣꯛꯇ ꯂꯥꯏ ꯑꯣꯏꯕꯤ, ꯆꯥꯛꯄ ꯂꯝꯂꯥꯡ ꯑꯃꯥꯏꯕꯤ, ꯈꯥꯕꯤ ꯃꯥꯡꯖꯨꯝꯕꯤ, ꯑꯃꯥꯏꯕꯤ ꯃꯥꯡꯗ ꯍꯩꯕꯤ ꯃꯥꯒꯤ ꯃꯗꯥꯏꯔꯦꯝ ꯁꯝꯂꯥꯡ ꯇꯥꯕꯨꯜ ꯂꯩꯅ ꯇꯥꯏꯕꯪ ꯄꯥꯎꯖꯦꯜ ꯄꯥꯎꯇꯥꯛꯄꯤ, ꯆꯦꯡꯕꯥ ꯈꯨꯠꯂꯧꯒꯤ ꯑꯃꯥꯏꯕꯤ, ꯁꯔꯤꯛ ꯆꯨꯝꯖꯥꯎ ꯄꯥꯎꯈꯣꯜꯂꯣꯏ, ꯈꯣꯏꯅꯧ ꯏꯇꯥ ꯇꯝꯐꯥ ꯂꯥꯏꯔꯦꯝꯕꯤꯕꯨ ꯎꯗꯕ꯭ꯔꯥ? ꯆꯥꯛꯄ ꯂꯪꯃꯥꯏ ꯑꯃꯥꯏꯕꯤꯅ ꯅꯤꯡꯈꯝ ꯐꯤꯖꯤ ꯀꯥꯡꯅ ꯅꯨꯡꯅꯥꯡ ꯆꯔꯥꯔꯣꯏꯅ ꯂꯩꯍꯨꯜ ꯂꯩꯆꯥ ꯈꯥꯏꯅ ꯁꯤꯡꯉꯦꯜ ꯂꯩꯍꯨꯜꯂꯣꯏ, ꯊꯝꯅꯥ ꯂꯀꯣꯅꯨꯡ, ꯊꯥꯔꯣ ꯂꯦꯝꯐꯨ ꯃꯔꯨꯅꯨꯡꯒꯤ ꯂꯥꯡꯁꯨꯡ ꯂꯩꯍꯧꯅꯔꯛꯄꯤ, ꯐꯩꯕꯥꯛ ꯇꯥꯃꯨꯟ ꯂꯥꯡꯒꯨꯝꯅ ꯆꯤꯡꯉꯨ ꯃꯥꯒ ꯂꯤꯅꯣꯔꯛꯄꯤ, ꯀꯣꯔꯧ ꯃꯥꯂꯦꯝ ꯑꯅꯤꯒꯤ ꯁꯨꯡꯗꯥꯏꯔꯣꯏ ꯑꯣꯏꯕꯤ ꯑꯩꯅꯤꯗꯣ, ꯈꯣꯏꯃꯣ ꯃꯇꯥ ꯂꯥꯏꯔꯦꯝꯕꯤ ꯋꯥꯡꯉꯨ ꯏꯕꯦꯝꯃ ꯇꯝꯐꯥꯗꯤ ꯐꯋꯥꯏꯕꯤ ꯂꯥꯏꯔꯦꯝꯕꯤꯒ ꯂꯣꯏꯅꯅꯅꯦ ꯈꯥꯂꯩ ꯂꯕꯨꯛꯇꯕꯨ ꯆꯠꯈꯤꯗꯣ"꯫ ꯅꯨꯄꯤ ꯑꯃꯅ "ꯍꯥꯗ ꯎꯔꯤꯠ ꯅꯥꯄꯪꯕꯤ, ꯅꯄꯟ ꯄꯂꯦꯝꯅ ꯀꯧꯕꯁꯨ ꯇꯥꯗꯕꯤ, ꯅꯄꯟ ꯄꯟꯊꯧꯅ ꯀꯧꯕꯁꯨ ꯈꯨꯝꯗꯕꯤ, ꯂꯣꯏꯃꯣꯝ ꯐꯧꯄꯥꯟꯗ ꯇꯣꯡꯗꯨꯅ ꯂꯤꯍꯩ ꯆꯔꯣꯡ ꯀꯦꯟꯍꯟꯒꯅꯣ, ꯆꯦꯛꯂꯥ ꯅꯥꯍꯨꯝ ꯅꯔꯥꯟꯗ ꯍꯟꯗꯨꯅ ꯁꯋꯥ ꯅꯥꯔꯨꯝ ꯀꯣꯜꯂꯨꯁꯣ, ꯄꯣꯟꯕꯤ ꯅꯆꯥ ꯌꯣꯛꯂꯨꯁꯣ, ꯇꯣꯟꯕ ꯅꯔꯥꯟ ꯆꯜꯂꯛꯂꯦ, ꯍꯣ ꯆꯦꯜꯂꯣ ꯍꯜꯂꯣꯅꯦ"꯫ ꯅꯨꯄꯤ ꯑꯃꯅ ꯑꯃꯨꯛ "ꯈꯣꯏꯅꯧ ꯏꯇꯥꯁꯥ, ꯑꯃꯝ ꯑꯉꯥꯟ ꯁꯤꯟꯅꯒꯦ ꯍꯥꯏꯔꯛꯂꯅꯤ, ꯁꯖꯤꯛ ꯃꯁꯣꯡ ꯀꯥꯡꯂꯛꯂꯅꯤ, ꯊꯕꯥ ꯃꯃꯩ ꯋꯥꯏꯒꯦ ꯍꯥꯏꯔꯛꯂꯅꯤ, ꯈꯣꯏꯃꯣꯝ ꯂꯥꯏꯔꯦꯝꯃ ꯂꯥꯏ ꯆꯈꯦꯠꯄꯤ, ꯈꯨꯟꯊꯛꯍꯟꯕꯤ, ꯑꯩꯗꯤꯅꯦ ꯂꯝ ꯂꯥꯞꯄꯤ, ꯂꯝꯂꯦꯟ ꯂꯝꯗꯝ ꯂꯝꯅꯨꯡꯁꯤ ꯊꯥꯡꯃꯩꯕꯟ ꯌꯧꯅꯕ ꯈꯣꯡꯗꯣꯏꯈꯤꯗꯣꯏꯅꯤ, ꯇꯨꯔꯦꯜ ꯃꯔꯤꯜꯁꯤꯗ ꯍꯤ ꯇꯣꯡꯂꯒ, ꯈꯣꯏꯅꯧ ꯏꯇꯥ ꯋꯥꯡꯉꯨ ꯇꯝꯐꯥꯒ ꯄꯨꯛꯃꯦꯟ ꯄꯥꯎꯃꯦꯟꯅꯕ ꯅꯪꯂꯔꯣꯏ"꯫ ꯅꯨꯄꯤ ꯑꯃꯅ "ꯀꯔꯤ ꯌꯥꯋꯥꯅꯣ ꯈꯣꯏꯅꯧ, ꯎꯟꯕꯤ ꯃꯔꯥꯡ ꯍꯧꯈꯤꯅꯨ, ꯍꯩꯅꯔꯤꯉꯩ ꯌꯦꯡꯉꯣ ꯑꯥꯗ ꯈꯣꯏꯅꯧ ꯏꯇꯥ ꯈꯣꯏꯃꯣꯝ ꯂꯥꯏꯔꯦꯝꯃ ꯋꯥꯡꯉꯨ ꯇꯝꯐꯥꯗꯤ ꯈꯣꯡꯗꯣꯏꯔꯛꯂꯦ ꯁꯣꯝꯗ"꯫ ꯈꯨꯟꯊꯣꯡ ꯍꯟꯕꯤ ꯂꯥꯏꯔꯦꯝꯕꯤꯅ "ꯍꯣꯏꯅꯦ ꯍꯥꯏꯅꯔꯤꯉꯩꯗ ꯈꯣꯏꯅꯧ ꯏꯇꯥ ꯃꯥꯗꯤ ꯂꯥꯛꯄꯨ ꯂꯥꯛꯂꯦꯗꯣ"꯫ ꯋꯥꯡꯉꯨ ꯇꯝꯐꯥ ꯂꯥꯏꯔꯦꯝꯕꯤ ꯏꯃꯥꯗꯤ ꯄꯨꯛꯅꯤꯡ ꯑꯗꯨ ꯄꯦꯟꯖꯩ꯫ ꯉꯁꯥꯏ ꯋꯥꯏ ꯐꯋꯥꯏꯕꯤ ꯂꯥꯏꯔꯦꯝꯕꯤ ꯏꯃꯥꯗꯤ ꯈꯣꯏꯅꯧ ꯃꯇꯥ ꯂꯥꯏꯅꯨꯔꯥ ꯇꯔꯦꯠꯀ ꯂꯣꯏꯅꯅ ꯂꯧꯇꯥꯕ ꯆꯠꯂꯨꯕ ꯂꯥꯏꯔꯦꯝꯕꯤꯁꯤꯡꯗꯨ ꯂꯧꯇꯥꯕ ꯂꯣꯏꯔꯗꯨꯅ ꯂꯥꯏꯔꯝꯂꯦꯟ ꯄꯥꯡꯈꯤꯗꯣ, ꯐꯋꯥꯏꯕꯤ ꯂꯥꯏꯔꯦꯝꯕꯤꯁꯨ ꯈꯣꯡꯗꯣꯏ ꯏꯍꯨꯜ ꯇꯝꯈꯤ꯫ ꯍꯧꯖꯤꯛ ꯃꯥꯕꯨ ꯇꯨꯔꯦꯜ ꯂꯩꯅ ꯈꯣꯡꯕꯥꯟꯗ ꯊꯧꯗꯨ ꯅꯨꯡꯄꯥꯛꯊꯛꯇ ꯐꯝꯗꯦꯡꯗꯨꯅ ꯉꯥꯏꯔꯝꯂꯤꯕꯁꯤ ꯆꯤꯡꯉꯨ ꯂꯥꯏꯒꯤ ꯃꯁꯛ ꯑꯣꯏꯕꯤ ꯆꯛꯄꯥ ꯂꯪꯃꯥꯏ ꯑꯃꯥꯏꯕꯤ,
ꯈꯨꯟꯊꯣꯛꯍꯟꯕꯤ ꯑꯃꯗꯤ ꯁꯟꯊꯣꯡ ꯍꯨꯏꯃꯨ ꯂꯩꯃꯅꯤ꯫ ꯁꯟꯊꯣꯡ ꯍꯨꯏꯃꯨ ꯂꯩꯃꯗꯤ ꯋꯥꯈꯜ ꯅꯨꯡꯉꯥꯏꯅ ꯍꯥ ꯎꯔꯤꯠ ꯅꯥꯄꯪꯕꯤ ꯏꯁꯩ ꯁꯩꯍꯦꯛ ꯁꯛꯇꯨꯅ ꯇꯨꯔꯦꯜ ꯆꯥꯡꯖꯧ ꯃꯄꯥꯜ ꯈꯣꯡꯊꯤꯟꯅ ꯅꯨꯡꯉꯥꯏꯈꯩ ꯂꯩꯊꯣꯛꯎꯔꯦ꯫ ꯈꯣꯏꯅꯧ ꯃꯇꯥ ꯑꯍꯨꯝꯅ ꯋꯥꯡꯉꯨꯗ ꯁꯥꯐꯣꯡꯂꯛꯄ ꯋꯥꯡꯉꯨ ꯏꯕꯦꯝꯃ ꯇꯝꯐꯥꯗꯤ ꯍꯔꯥꯎ ꯃꯊꯣꯏꯕꯨ ꯀꯥꯖꯩꯗꯣ꯫ ꯋꯥꯡꯉꯨ ꯏꯕꯦꯝꯃ ꯇꯝꯐꯥ ꯂꯥꯏꯔꯦꯝꯕꯤꯅ ꯍꯨꯏꯃꯨ ꯂꯩꯃ ꯌꯦꯡꯅ "ꯈꯣꯏꯅꯧ ꯏꯇꯥ ꯍꯨꯏꯃꯨ ꯂꯩꯃ ꯀꯣꯂꯣꯏ ꯃꯤꯡꯂꯦꯟ ꯑꯃꯅ ꯅꯨꯡꯁꯤꯠ ꯂꯩꯃ ꯀꯣꯂꯣꯏꯅꯕꯤ ꯈꯣꯏꯅꯧꯑꯣ ꯏꯇꯥ ꯅꯪꯗꯤ ꯂꯥꯏꯔꯦꯝꯕꯤ ꯂꯛꯇꯒꯤ ꯌꯥꯝꯖꯤꯡ ꯂꯥꯏꯕꯛ ꯐꯕꯤꯅꯤ꯫ ꯏꯗꯥꯏꯔꯦꯝ ꯈꯨꯡꯕꯨꯔꯦꯟ ꯑꯆꯧꯕꯁꯤꯗ ꯂꯥꯛꯊꯣꯛꯇꯅ ꯂꯥꯛꯄ ꯈꯣꯏꯅꯧ ꯏꯔꯝꯗꯝ ꯈꯨꯡꯒꯪꯁꯤꯗ ꯌꯣꯠꯁꯧ ꯄꯨꯡꯕꯨ ꯊꯣꯟꯕꯤꯔꯝꯃꯨ"꯫ ꯍꯨꯏꯃꯨ ꯂꯩꯃ ꯏꯕꯦꯝꯃꯅ "ꯈꯣꯏꯅꯧ ꯏꯇꯥ ꯇꯝꯐꯥ ꯀꯔꯤꯒꯤ ꯁꯧꯍꯜꯂꯝꯃꯣꯏ ꯅꯗꯥꯏꯔꯦꯝ ꯈꯨꯡꯕꯨꯔꯦꯟ ꯑꯆꯧꯕꯁꯦ ꯌꯣꯠꯁꯨ ꯄꯨꯡꯕꯨ ꯊꯣꯟꯕꯤꯔꯝꯒꯦ꯫ ꯏꯁꯥꯕꯤ ꯂꯥꯏꯅꯤꯡꯊꯧ ꯈꯝꯂꯥꯡꯕꯅ ꯃꯈꯨꯠꯁꯨ ꯇꯦꯟꯅꯧ ꯄꯥꯏ ꯂꯥꯡꯂꯦꯟ ꯀꯣꯡꯌꯥꯡ ꯋꯥꯒꯤ ꯄꯧ ꯄꯤꯂꯛꯄ ꯑꯃꯅ ꯃꯆꯤꯟ ꯇꯨꯝꯍꯜꯂꯒ ꯇꯨꯝꯂꯤꯕ ꯃꯆꯤꯟꯗꯨꯅ ꯌꯣꯠꯅ ꯃꯆꯤꯟ ꯇꯨꯝꯅ ꯁꯥꯔꯕ ꯂꯣꯡꯈꯨꯝ ꯑꯃꯅ ꯑꯃꯨꯛ ꯍꯨꯛꯆꯤꯟ ꯄꯥꯟꯁꯤꯜꯂꯒꯅꯦ ꯇꯥꯒꯨꯝꯕ ꯈꯨꯠꯂꯥꯏ ꯑꯃ ꯁꯥꯍꯟꯒꯦ꯫ ꯍꯥꯏꯔꯤꯕ ꯈꯨꯠꯂꯥꯏꯁꯤ ꯄꯥꯏꯔꯒ ꯅꯗꯥꯏꯔꯦꯝ ꯈꯨꯡꯕꯨꯔꯦꯟ ꯑꯆꯧꯕꯒꯤ ꯂꯩꯕꯥꯛꯇꯅꯦ ꯂꯩꯅꯨꯡ ꯈꯔ ꯌꯧꯅ ꯆꯪꯍꯟꯗꯨꯅ ꯊꯤꯟꯗꯨꯅ ꯆꯥꯡꯌꯦꯡ ꯇꯧꯍꯟꯒꯦ꯫ ꯃꯇꯝꯗꯨꯗ ꯃꯆꯤꯟꯗꯨꯗ ꯌꯣꯠ ꯑꯍꯤꯡꯕꯒꯤ ꯌꯣꯠꯊꯤ ꯌꯣꯠ ꯌꯣꯠꯆꯥꯛ ꯄꯣꯟꯆꯥꯛ ꯂꯩꯔꯦ ꯍꯥꯏꯕ ꯈꯪꯁꯅꯨꯀꯣ ꯇꯥꯏꯕꯪꯅ꯫ ꯋꯥꯡꯉꯨ ꯏꯕꯦꯝꯃ ꯇꯝꯐꯥ ꯂꯥꯏꯔꯦꯝꯕꯤꯅ "ꯈꯣꯏꯅꯧ ꯏꯇꯥꯒꯤ ꯌꯋꯥ ꯇꯥꯕꯗꯤ ꯄꯥꯏꯃ ꯄꯨꯛꯅꯤꯡꯁꯦ ꯍꯔꯥꯎꯔꯦ꯫ ꯍꯔꯥꯎꯕꯒꯤ ꯉꯝꯈꯩꯁꯨ ꯂꯩꯈꯤꯗ꯭ꯔꯦ꯫ ꯈꯣꯏꯅꯧꯗꯤ ꯎꯔꯤꯄꯣꯛ ꯈꯣꯡꯁꯥꯌꯥꯟꯗ ꯈꯨꯟꯗꯥꯕꯤꯅꯤ꯫ ꯈꯣꯏꯅꯧ ꯏꯇꯥꯒꯤ ꯅꯄꯥꯜꯗꯒꯤ ꯂꯝꯂꯦꯟ ꯑꯩꯒꯤ ꯋꯥꯡꯉꯨꯗ ꯂꯩꯔꯤꯕ ꯏꯄꯥꯔꯤ ꯄꯨꯝꯕ ꯁꯨꯕ ꯅꯣꯝꯕ ꯀꯟꯕ ꯑꯣꯏꯔꯁꯅꯨ"꯫ ꯑꯁꯨꯝꯅ ꯈꯣꯌꯨꯝ ꯂꯥꯏꯁꯤꯡꯗꯨ ꯋꯥꯔꯤ ꯁꯥꯅ ꯉꯥꯏꯍꯥꯛ ꯄꯨꯡꯖꯥꯗꯤ ꯅꯨꯡꯉꯥꯏꯅ ꯇꯨꯔꯦꯜ ꯆꯥꯡꯖꯧ ꯃꯄꯥꯜꯗ ꯂꯩꯕꯗꯨ ꯎꯕꯗ ꯂꯐꯨ ꯃꯈꯣꯡꯗ ꯂꯨꯝꯂꯒ ꯂꯩꯕ ꯄꯦꯅꯥ ꯃꯣꯡꯌꯥꯝꯕꯗꯤ ꯃꯁꯥꯗꯨ ꯅꯤꯛꯄꯅ ꯂꯣꯏ꯫ ꯄꯦꯅꯥ ꯃꯣꯡꯌꯥꯝꯕꯗꯤ ꯌꯦꯡꯕ ꯉꯝꯗ꯭ꯔꯗꯨꯅ ꯃꯥꯒꯤ ꯏꯔꯨ ꯁꯥꯗꯦꯡ ꯁꯪꯗꯨꯗ ꯆꯪꯂꯛꯂꯒ ꯏꯁꯤꯡ ꯑꯏꯪꯕꯅ ꯃꯁꯥꯗꯨ ꯖꯝ ꯖꯝ ꯆꯥꯏꯊꯔꯒ ꯑꯃꯥꯏ ꯁꯪꯂꯦꯟꯗ ꯆꯪꯂꯒ ꯆꯔꯩ ꯐꯤꯁꯦꯡ ꯁꯦꯠꯇꯨꯅ ꯈꯨꯠꯇ ꯄꯦꯅꯥ ꯄꯥꯏ ꯌꯥꯀꯥꯏꯔꯣꯜ ꯁꯛꯅꯕ ꯁꯦꯝ ꯁꯥꯔꯝꯃꯤ꯫ ꯁꯣꯝꯗꯅ ꯈꯣꯏꯃꯣꯝ ꯂꯥꯏꯔꯦꯝꯕꯤꯁꯤꯡꯗꯨꯗꯤ ꯑꯃꯝ ꯃꯉꯥꯟ ꯁꯤꯟꯅꯔꯛꯄ ꯃꯇꯝꯗ ꯃꯥꯒꯤ ꯃꯀꯥꯏꯐꯝꯗ ꯍꯜꯋꯥꯏꯈꯤ꯫ ꯆꯤꯡꯉꯨ ꯈꯣꯏꯃꯣꯝ ꯂꯥꯏꯔꯦꯝꯕꯤ ꯋꯥꯡꯉꯨ ꯏꯕꯦꯝꯃ ꯇꯝꯐꯥꯁꯨ ꯃꯥꯒꯤ ꯁꯅꯥ ꯁꯪꯒꯥꯏꯗ ꯆꯪꯈ꯭ꯔꯦ꯫ ꯁꯖꯤꯛ ꯊꯕꯥ ꯁꯤꯟꯅꯔꯛꯄ ꯃꯇꯝꯗꯨꯗ ꯏꯃꯥ ꯃꯥꯗꯤ ꯁꯅꯥ ꯐꯝꯕꯥꯜ ꯂꯥꯡꯈ꯭ꯔꯦ꯫ ꯄꯦꯅꯥ ꯃꯣꯡꯌꯥꯡꯕ ꯃꯁꯥꯗꯨ ꯅꯤꯡꯖꯤꯡ ꯃꯥꯡꯖꯤꯡ ꯈꯨꯠꯇ ꯄꯦꯅꯥ ꯄꯥꯏ ꯏꯃꯥꯒꯤ ꯂꯥꯏꯕꯨꯡ ꯂꯩꯕ ꯑꯗꯣꯝꯗ ꯂꯥꯛꯄꯗ ꯉꯥꯏꯔꯤ꯫ ꯃꯥꯅ ꯉꯁꯥꯏ ꯎꯔꯤꯕꯗꯨ ꯂꯩꯈꯤꯗꯔꯥ ꯍꯥꯏꯗꯨꯅ ꯍꯥꯏꯐꯦꯠ ꯋꯥꯈꯜꯗ ꯈꯜꯂꯤ꯫ ꯑꯗꯨꯕꯨ ꯌꯦꯡꯅꯤꯡꯕꯗꯤ ꯐꯥꯎꯏ꯫ ꯀꯔꯤꯒꯨꯝꯕ ꯑꯣꯛꯅ ꯊꯦꯡꯅꯔꯨꯔꯒ ꯈꯣꯌꯨꯝ ꯆꯩꯊꯦꯡ ꯐꯪꯂꯕꯗꯤ ꯈꯜꯂꯨꯕꯗ ꯃꯤꯄꯥꯏꯕ ꯐꯥꯎꯏ꯫ ꯑꯗꯨꯕꯨ ꯃꯍꯥꯛ ꯂꯥꯏꯕꯨꯡ ꯂꯩꯕ ꯃꯥꯏꯀꯩ ꯑꯗꯣꯝꯗ ꯏꯃꯥꯒꯤ ꯀꯪꯂꯩ ꯁꯨꯃꯥꯡꯗ ꯆꯪꯂꯛꯏ꯫ ꯆꯤꯡꯉꯨ ꯂꯩꯃꯥꯡꯗ ꯃꯐꯝ ꯆꯥꯅ ꯐꯝ ꯄꯦꯅꯥ ꯆꯩꯖꯤꯡ ꯊꯥꯕꯨ ꯄꯝ ꯄꯦꯅꯥ ꯌꯩꯀꯥꯏꯔꯣꯜ ꯁꯛꯄ ꯍꯧꯔꯛꯏ꯫ ꯌꯩꯀꯥꯏꯔꯣꯜ ꯁꯛꯅ ꯁꯛꯅ ꯃꯤꯠꯂꯨꯗꯒꯤ ꯄꯤꯅ ꯏꯔꯤꯛ ꯁꯤꯟꯊꯔꯛꯏ꯫ ꯑꯁꯨꯛ ꯁꯥꯡꯂꯕ ꯆꯍꯤꯁꯤ ꯈꯣꯌꯨꯝ ꯃꯥꯕꯨ ꯎꯖꯒꯦ ꯈꯟꯕ ꯅꯣꯡꯃꯇ ꯎꯕ ꯐꯪꯖꯗꯦ꯫ ꯄꯥꯝꯖꯅ ꯄꯦꯅꯥ ꯂꯦꯟꯕꯒꯤ ꯁꯤꯟꯐꯝꯁꯤꯗ ꯆꯪꯂꯨꯕ ꯈꯛꯇꯅꯤ꯫ ꯊꯣꯏꯅ ꯃꯁꯥꯗ ꯂꯥꯏ ꯅꯨꯡꯁꯤꯠ ꯂꯩꯕꯒꯤ ꯁꯤꯟꯐꯝꯁꯤꯗ ꯈꯣꯡ ꯊꯥꯡꯖꯤꯜꯂꯛꯈꯤꯕ ꯅꯠꯇꯦ꯫ ꯍꯟꯗꯛ ꯏꯃꯥ ꯏꯕꯦꯝꯃ ꯋꯥꯡꯉꯨ ꯇꯝꯐꯥ ꯂꯥꯏꯔꯦꯝꯕꯤ ꯏꯃꯥꯒꯤ ꯍꯔꯥꯎꯕ ꯃꯅꯨꯡꯁꯤꯗ ꯈꯣꯌꯨꯝ ꯂꯥꯏꯕꯨ ꯎꯖꯕ ꯐꯪꯖꯕ ꯀꯌꯥꯗ ꯌꯥꯝꯖꯦꯡ ꯂꯥꯏꯕꯛ ꯐꯕꯅꯣ ꯃꯥꯒꯤ ꯃꯄꯣꯛꯁꯤ ꯈꯜꯂꯨꯕꯗ ꯍꯔꯥꯎꯕꯣꯏ ꯅꯨꯡꯉꯥꯏꯕꯣꯏ ꯆꯤꯡꯉꯨ ꯂꯥꯏꯅ ꯆꯥꯟꯕꯤꯔꯦ ꯈꯟꯕꯗ ꯇꯥꯏꯕꯪ ꯃꯄꯣꯛꯇ ꯃꯍꯩ ꯌꯥꯜꯂꯦ ꯂꯧꯔꯗꯨꯅ ꯅꯨꯡꯉꯥꯏꯕꯒꯤ ꯃꯤꯠꯀꯤ ꯄꯤꯅꯤ꯫ ꯄꯦꯅꯥꯒꯤ ꯃꯤꯔꯕ ꯃꯦꯡꯂꯕ ꯅꯨꯡꯁꯤꯔꯕ ꯃꯈꯣꯜꯗꯨꯅ ꯇꯥꯏꯕꯪꯄꯥꯟꯕꯨ ꯁꯩꯊꯥꯔꯤ꯫ ꯑꯌꯨꯛ ꯌꯦꯟꯗꯥ ꯑꯉꯟꯕ ꯁꯤꯠꯄ ꯂꯩꯆꯤꯜ ꯄꯣꯛꯄ ꯅꯨꯡꯁꯤꯠ ꯃꯔꯛꯇ ꯈꯣꯌꯨꯝ ꯃꯥꯒꯤ ꯁꯤꯟꯊꯥ ꯂꯥꯡꯂꯛꯄ ꯈꯣꯟꯅꯧ ꯅꯍꯥꯗꯨꯒꯤ ꯄꯦꯅꯥꯒꯤ ꯌꯩꯀꯥꯏꯔꯣꯜꯗ ꯑꯌꯨꯛ ꯁꯤꯠꯄ ꯅꯨꯡꯁꯤꯠꯇꯨ ꯐꯥꯎꯕ ꯏꯊꯛ ꯏꯄꯣꯝ ꯅꯥꯏ꯫ ꯍꯌꯦꯜ ꯆꯛꯂꯥꯏ ꯉꯝꯕꯒꯤ ꯃꯄꯥꯜ ꯋꯥꯠꯍꯧꯕꯤ ꯊꯦꯡꯕꯤ ꯆꯦꯛꯂꯥ ꯂꯝꯂꯣꯏ ꯑꯇꯣꯝꯕꯤ ꯁꯣꯏꯕꯨꯝ ꯉꯝꯕꯤ ꯌꯥꯍꯧ ꯆꯦꯛ ꯎꯊꯨꯝ ꯀꯧꯕꯤ ꯆꯦꯛꯂꯥ ꯈꯣꯟꯅꯧꯕꯤꯅ ꯃꯄꯥꯜ ꯅꯨꯡꯕꯥꯜ ꯈꯥꯂꯩ ꯂꯧ ꯂꯧꯔꯤꯅ ꯀꯩꯔꯦꯜ ꯁꯥꯔꯤꯕ ꯁꯦꯜꯂꯣꯏ ꯄꯤꯔꯦꯟꯊꯛ ꯍꯨꯞꯅꯧ ꯅꯌꯥꯏ ꯐꯩꯅ ꯆꯤꯛ ꯂꯥꯡꯕꯟ ꯐꯧꯅ ꯅꯋꯥꯡꯕꯤ ꯂꯣꯏꯃꯣꯝ ꯐꯧꯈꯣꯡ ꯈꯥꯗꯨꯅ ꯆꯦꯛꯂꯥꯅ ꯃꯊꯥ ꯏꯆꯣꯏ ꯆꯣꯏ ꯄꯣꯝꯕꯤ ꯃꯈꯧ ꯏꯄꯣꯡ ꯄꯣꯡ ꯆꯦꯛꯂꯥꯅ ꯇꯨꯝ ꯇꯨꯝ ꯌꯩꯀꯥꯏꯔꯛꯂꯤ꯫ ꯉꯁꯤꯗꯤ ꯄꯦꯅꯥ ꯃꯣꯡꯌꯥꯡꯕ ꯄꯣꯏꯔꯩ ꯁꯩꯁꯛꯄ ꯋꯥꯉꯝ ꯁꯩꯊꯥꯕ ꯈꯣꯟꯅꯧ ꯅꯍꯥꯁꯤꯅ ꯊꯋꯥꯏ ꯍꯛꯆꯥꯡ ꯌꯥꯎꯅ ꯈꯣꯏꯃꯣꯝ ꯂꯥꯏꯔꯦꯝꯕꯤ ꯇꯝꯐꯥ ꯏꯃꯥꯒꯤ ꯄꯦꯅꯥꯒꯤ ꯊꯧꯒꯜ ꯇꯧꯏ꯫ ꯈꯪꯗꯕꯅꯗꯤ ꯃꯃꯤ ꯇꯝ ꯎꯗꯕꯅꯗꯤ ꯃꯄꯥ ꯂꯥꯡ ꯄꯦꯅꯥ ꯈꯣꯟꯅꯧ ꯅꯍꯥ ꯃꯥꯒꯤ ꯌꯩꯀꯥꯏꯔꯣꯜ ꯇꯥꯕꯗ ꯄꯥꯃꯦꯜ ꯏꯃꯥ ꯏꯕꯦꯝꯃ ꯇꯝꯐꯥ ꯂꯥꯏꯔꯦꯝꯕꯤꯁꯨ
paima pukning nungoli sana famba langakle nongan mikap tamlakle pena saisakta ruwa khoyum pukning penjeido muksu pena mungyam bana yekai rol khongduna sum saglakpa kabu kada lairavi mamom songri longakfi singsu lakta hangkokpi khulakta chaktavi loksha khuding yarekpi lokmai khuding yatavi maning makha tamna leijavi chekla tenoha tenwabu penana saitharakpa wango ivema tampha lairembi imagi mitta nahal nong thokiwa thoduk amabu urakledo ima magi misnada nupi macha ama urakle madu ufda wango ibema tamphana machinda tapna soli mamom nawa akhobibu nawyokpada hauningsang pautongno safabidi tara achawat jarai ayin tamna malo aset watlabagi mamom songri lauthi samu namda poduna jarai na hongsana laikai khunthong changna tara chakni babu nushida asumna hek imama na haibaga songri lauthi nujagi thodok mamitta urei moirang thokchom salaigi yukhok thong yaima amasung mahakki taloi hauningsang pautongnu safabigi ihan hana phangjakhibi mamom songri lauthi ni mamom songri poklaba matung yukok thong yaimavana leitalairavagi maisa langduna mapalam kova lamdam thadokduna maitei poireilam tunginna khuman leipak amadi hairem lamtup tungda hunna loivi jinglon pallanduna chatkhraga mayim senvi kabugi leiva kabu tamfakta changsinduna khunda leitaduna chaktang fidangki mafamduda magi nupi amadi machaga leirab matung yukok thong yaimavana leitalairavagi chaitheng koknava khagi khamran kabo pong senbi kabo samok mansangna chingwa mafamda lalon pot puduna thilluwa amuk lalon pot puraklaga yolava tawduna lalon itik chatharami mana sumna magi nupi amadi machawu thadoktuna atopa miramda chetfana angang nawa oirivi songridu panthong mapa yaudana pale mama khaktana nawyok nawkolakhi lairavana pattatlava chaningai leiraktrava matamda machawu namda nahongsana poduna mi yumthong khudingda changduna chakni fini chatli matam asum haukivana mama macha anidu yamna wana hingi adubu nongdamba magi nongdam khol wanglen matam magi thingamdrava ichelakta songri masagi tarahumdoi sure taujing haida haijing pharakpa leirang leida lahi karak chelakpa matamni songri lauthi kovi nujabu uvada kabo miyamna tattana haine samlang koikaknavi nujase thamchet mamai hengum livi tangjama samtonbu nuja puksi huithaplam nura khuang ningdu yeina sawa upongmai thokke togum livi nawa chare manam khang fidon pekru nanofina nuja yetalai sag kang oidalai lengdong haigum sinna tangjing laikal livi sinel thambal gumna pom livi nujasi yengbagi pen banaide masa sida awatpa amatta leite phajabagi mapal naide adubu minangang navatarasu mathot karakpi nujamadi thausarude chawbu sare pharaklava matamdadi pale mamagi mateng pangnava afangba thabuk suba horakle nongmagi numit apokpi pale mamana mamombu yengna hairei hai mom pemo nangbu sangai palang thakta thangi lahei sang paring leptang ting ukak mai thong yanana khuwai leikhang taluro loimom phaukhong sangluro mamom songrina pale mamagi yathang thongduna kabu khari labukta madom longak falai kabu khari labukki sagai pawan thakta ukak kenfak ilum uptu tuptuna sawa uchek ngai khirami korau numit chupna nongja khudingi kabu khari labukta lawngai asumna korau singbum numittagi loidam thajkaya haukivana masagi chahi 15 changlakle wanglen khongchat leptawa pungoi khongthang pandavana purakpa taibang panbugi thodok wathokki leiduna ungduna chatliwa kangkhonggi khongchatta
ꯃꯤꯔꯝꯗ ꯂꯥꯂꯣꯟ ꯏꯇꯤꯛ ꯇꯧꯗꯨꯅ ꯂꯩꯈꯤꯕ ꯑꯄꯣꯛꯄ ꯃꯄꯥꯁꯨ ꯀꯕꯣꯜ ꯂꯝꯗ ꯍꯜꯂꯛꯂꯦ꯫ ꯅꯣꯡꯃꯒꯤ ꯅꯨꯃꯤꯠꯅꯤ ꯄꯣꯏꯔꯩ ꯑꯇꯝꯕꯗꯒꯤ ꯌꯥꯡꯗꯧ ꯂꯝꯕꯤꯗ ꯑꯄꯣꯛꯄ ꯄꯟꯊꯧ ꯃꯄꯥꯅ ꯍꯜꯂꯛꯄ ꯁꯣꯡꯒ꯭ꯔꯤꯅ ꯂꯧꯉꯥꯛ ꯐꯧꯁꯪꯂꯤꯕ ꯂꯧꯕꯨꯛ ꯑꯗꯣꯝꯗ ꯂꯥꯛꯂꯝꯃꯤ꯫ ꯍꯩꯖꯥꯡ ꯍꯩꯖꯤꯡ ꯐꯥꯔꯕꯤ ꯇꯧꯖꯤꯡ ꯍꯩꯃꯨꯟ ꯐꯥꯔꯕꯤ ꯁꯣꯡꯒ꯭ꯔꯤ ꯂꯧꯉꯥꯛꯄꯤꯅ ꯂꯣꯏꯃꯣꯝ ꯂꯧꯕꯨꯛꯀꯤ ꯁꯒꯥꯏ ꯐꯥꯕꯟꯊꯛꯇ ꯎꯀꯛ ꯀꯣꯛꯊꯣꯟ ꯎꯞ ꯅꯨꯖꯥ ꯁꯥꯃꯨ ꯄꯥꯝꯕꯣꯝ ꯅꯥꯝꯃꯅ ꯎꯀꯛ ꯌꯦꯟꯄꯥꯛ ꯏꯂꯨꯝ ꯈꯟꯗꯨꯅ ꯂꯩꯔꯤ꯫ ꯂꯦꯞꯂꯤꯕ ꯁꯔꯦꯞ ꯁꯕꯥꯟ ꯁꯛꯇꯝ ꯁꯥꯐꯝꯗꯨ ꯑꯄꯣꯛꯄ ꯄꯟꯊꯧ ꯃꯄꯥ ꯌꯥꯀꯣꯛꯊꯣꯡ ꯌꯥꯏꯃꯕꯅ ꯎꯔꯦ꯫ ꯑꯗꯨꯕꯨ ꯃꯄꯥ ꯃꯆꯥꯗꯤ ꯆꯦꯡꯂꯧ ꯁꯛ ꯈꯪꯅꯗꯕ ꯃꯥꯅ ꯄꯤꯛꯂꯤꯉꯩ ꯍꯨꯟꯗꯣꯛꯂꯝꯕꯅ ꯅꯨꯖꯥ ꯆꯦꯡꯂꯧ ꯁꯛꯀꯣꯏ ꯎꯕꯗ ꯃꯍꯥꯛꯀꯤ ꯄꯨꯛꯅꯤꯡ ꯁꯨꯝꯍꯠꯈ꯭ꯔꯦ꯫ ꯋꯥꯈꯜ ꯂꯥꯛꯁꯤꯟꯕ ꯉꯝꯗꯔꯦ꯫ ꯃꯃꯣꯝ ꯆꯦꯡꯂꯧ ꯁꯛꯈꯪꯖꯗ꯭ꯔꯤꯕꯤ ꯏꯟꯈꯠꯂꯛꯄ ꯃꯇꯝꯒꯤ ꯃꯥꯂꯪ ꯑꯉꯥꯎꯕꯅ ꯍꯨꯝꯗꯨꯅ ꯄꯨꯔꯤꯕꯤ ꯅꯨꯡꯁꯤ ꯅꯨꯡꯉꯣꯟꯒꯤ ꯏꯊꯛ ꯏꯄꯣꯝ ꯋꯥꯈꯜ ꯊꯨꯡꯅ ꯀꯨꯞꯂꯤꯕꯤ ꯁꯣꯡꯒ꯭ꯔꯤ ꯂꯧꯉꯥꯛꯄꯤꯅ ꯑꯄꯣꯛꯄ ꯄꯟꯊꯧ ꯃꯄꯥꯕꯨ ꯃꯁꯛ ꯈꯪꯗꯕꯅ ꯂꯝꯂꯥꯟꯕ ꯄꯥꯈꯪ ꯑꯣꯏꯔꯕꯣꯏ ꯅꯤꯡꯗꯨꯅ ꯅꯨꯡꯁꯤ ꯄꯧꯁꯥꯅꯔꯦ꯫ ꯋꯥꯡꯂꯦꯟ ꯈꯔꯒꯤ ꯃꯇꯨꯡꯗ ꯈꯥꯔꯤ ꯂꯧꯁꯪ ꯁꯪꯒꯥꯏ ꯈꯥꯗ ꯀꯨꯝꯗꯨꯅ ꯅꯨꯡꯁꯤ ꯃꯥꯒ ꯆꯤꯜꯂꯣꯛ ꯆꯤꯟꯗꯤꯟꯅꯩ ꯅꯨꯡꯁꯤ ꯋꯥꯔꯤ ꯁꯥꯅꯩꯗꯣ ꯅꯣꯡꯗꯝꯕꯅ ꯁꯥꯟꯅꯕ ꯀꯨꯝꯍꯩꯅꯤ꯫ ꯃꯥꯒꯤ ꯃꯈꯨꯠꯁꯦꯝ ꯊꯧꯗꯣꯛꯅꯤ꯫ ꯁꯛꯈꯪꯗꯕ ꯁꯛꯈꯪꯗꯕꯤ ꯑꯅꯤꯗꯨ ꯅꯨꯡꯁꯤꯕꯒꯤ ꯍꯤꯅꯥꯎꯗ ꯑꯄꯥꯝꯕꯒꯤ ꯃꯌꯥꯏꯅ ꯇꯣꯡꯗꯨꯅ ꯅꯨꯔꯥꯛ ꯀꯨꯝꯖꯤꯡ ꯍꯤꯒꯣꯛꯊꯣꯛ ꯃꯥꯜꯍꯧ ꯆꯔꯩ ꯊꯥꯅ ꯍꯩꯔꯥꯡ ꯆꯥꯃꯤꯟꯅ ꯂꯩꯔꯥꯡ ꯆꯤꯟꯃꯤꯟꯅꯔꯦ꯫ ꯅꯨꯡꯁꯤ ꯁꯛꯊꯣꯡ ꯍꯥꯡꯅ ꯈꯪꯅꯗꯅ ꯍꯩꯔꯥꯡ ꯂꯣꯟꯖꯥ ꯆꯥꯃꯤꯟꯅꯩ ꯂꯩꯔꯥꯡ ꯂꯣꯟꯖꯤꯟ ꯆꯤꯟꯃꯤꯟꯅꯩ꯫ ꯅꯨꯃꯤꯠꯅ ꯂꯧꯔꯥꯡ ꯃꯇꯝ ꯂꯥꯛꯂꯕꯗ ꯇꯝꯕ ꯃꯥꯁꯨ ꯆꯠꯈꯔꯦ꯫ ꯅꯨꯖꯥ ꯃꯗꯣꯝ ꯅꯨꯡꯁꯤ ꯋꯥꯈꯜ ꯇꯧꯅ ꯇꯧꯅ ꯁꯋꯥ ꯆꯦꯛꯂꯥ ꯆꯥꯛꯇꯥꯕ ꯂꯣꯏꯃꯣꯝ ꯐꯧꯁꯪ ꯂꯧꯉꯥꯛꯇ ꯂꯩꯍꯧꯔꯦ꯫ ꯅꯨꯃꯤꯗꯥꯡ ꯋꯥꯏꯔꯝ ꯃꯇꯝ ꯌꯧꯔꯛꯄꯗ ꯃꯣꯡꯕ ꯃꯔꯥꯟꯌꯥꯏꯗ ꯍꯜꯂꯛꯂꯦ꯫ ꯃꯥꯅ ꯍꯟꯖꯤꯜꯂꯛꯄꯗ ꯉꯁꯥꯏ ꯃꯥꯒ ꯅꯨꯡꯁꯤ ꯆꯤꯜꯂꯣꯛꯅꯕ ꯇꯝꯕ ꯅꯤꯄꯥꯗꯨ ꯃꯣꯡꯕ ꯃꯔꯥꯟꯌꯥꯏꯗ ꯂꯩꯔꯝꯕ ꯎꯔꯦ꯫ ꯃꯗꯨ ꯎꯕꯗ ꯁꯣꯡꯒ꯭ꯔꯤ ꯃꯁꯥ ꯄꯨꯝꯕ ꯇꯅꯤꯛꯄ ꯐꯥꯎꯏ꯫ ꯀꯔꯝꯅꯅꯣ ꯁꯛꯈꯪꯗꯕ ꯂꯝꯂꯥꯟꯕꯁꯤꯅ ꯃꯣꯡꯕ ꯃꯔꯥꯟꯌꯥꯏꯗ ꯂꯩꯔꯝꯂꯤꯕ? ꯇꯨꯃꯤꯟꯅ ꯄꯂꯦꯝ ꯃꯃꯥ ꯑꯄꯣꯛꯄꯤꯗ ꯄꯥꯎ ꯍꯪꯉꯤ꯫ ꯄꯂꯦꯝ ꯅꯪꯕꯨ ꯑꯄꯣꯛꯄꯤ, ꯏꯄꯟ ꯅꯪꯒꯤ ꯐꯝꯂꯦꯟ ꯀꯥꯗ ꯐꯝꯕ ꯀꯕꯣ ꯑꯄꯤ ꯍꯥꯏꯕ ꯁꯅꯥ ꯂꯤꯐꯥꯞ ꯐꯝꯅ ꯐꯝꯕꯩ ꯃꯪꯂꯝꯊꯛꯇ ꯁꯅꯥ ꯂꯤꯇꯥꯡ ꯐꯟꯕ ꯑꯁꯤꯕꯨ ꯀꯅꯥꯅꯣ? ꯄꯂꯦꯝ ꯃꯃꯥꯅ ꯏꯃꯥꯒꯤ ꯏꯕꯦꯝꯃ ꯅꯄꯟ ꯄꯟꯊꯧ ꯑꯄꯣꯛꯄꯅꯤ꯫ ꯅꯪꯅ ꯄꯤꯛꯂꯤꯉꯩ ꯄꯟꯊꯧ ꯅꯄꯥꯗꯤ ꯅꯪꯕꯨ ꯍꯨꯟꯗꯣꯛꯂꯝ ꯃꯤꯔꯝꯗ ꯂꯂꯣꯟ ꯏꯇꯤꯛ ꯇꯧꯕ ꯆꯠꯈꯤꯗꯣ꯫ ꯄꯂꯦꯝ ꯃꯃꯥꯒꯤ ꯌꯋꯥ ꯇꯥꯕꯗ ꯁꯣꯡꯒ꯭ꯔꯤꯗꯤ ꯏꯀꯥꯏꯕꯅ ꯃꯁꯥꯗꯨ ꯊꯨꯝꯍꯠꯂꯤ꯫ ꯍꯣꯏ ꯃꯥꯏ ꯍꯥꯏꯔꯝꯗꯅ ꯇꯨꯃꯤꯟꯅ ꯃꯔꯨ ꯂꯨꯛꯊꯔꯒ ꯊꯣꯔꯛꯂꯦ꯫ ꯁꯣꯡꯒ꯭ꯔꯤꯅ ꯃꯄꯥꯕꯨ ꯁꯛꯈꯪꯂꯕꯗ ꯃꯥꯅ ꯇꯧꯖꯔꯨꯕ ꯊꯕꯛꯀꯤ ꯃꯍꯩꯅ ꯏꯀꯥꯏꯕꯅ ꯈꯥꯡꯕ ꯉꯝꯗ꯭ꯔꯦ꯫ ꯍꯩꯔꯥꯡ ꯂꯣꯟꯖꯥ ꯆꯥꯔꯨꯕ ꯂꯩꯔꯥꯡ ꯂꯣꯟꯖꯤꯟ ꯆꯤꯜꯂꯨꯕ ꯑꯄꯣꯛꯄ ꯄꯟꯊꯧꯒ ꯊꯋꯥꯏ ꯍꯛꯆꯥꯡ ꯑꯅꯤ ꯑꯃꯠꯇ ꯑꯣꯏꯈꯤꯕ ꯈꯜꯂꯨꯕꯗ ꯁꯣꯡꯒ꯭ꯔꯤ ꯃꯁꯥꯗꯨ ꯂꯩꯉꯝꯗꯔꯦ꯫ ꯁꯣꯡꯒ꯭ꯔꯤꯅ ꯀꯩꯔꯣꯏ ꯂꯩꯀꯥꯏꯁꯤꯗ ꯂꯩꯔꯤꯕ ꯃꯄꯥ ꯃꯆꯥꯁꯤꯡ ꯃꯁꯨꯡ ꯃꯃꯥꯟꯅꯕꯤ ꯃꯈꯣꯏꯅꯧ ꯃꯇꯥꯁꯤꯡꯁꯤꯅ ꯇꯧꯖꯤꯡ ꯍꯩꯔꯨ ꯄꯥꯜꯂꯛꯄ ꯈꯣꯏꯗꯧꯈꯥꯗ ꯃꯤꯍꯨꯟ ꯍꯨꯜꯂꯛꯄ ꯃꯇꯝꯗ ꯈꯪꯈꯤꯕ ꯊꯣꯛꯂꯣ꯫ ꯀꯔꯤꯅꯣ ꯑꯩꯅ ꯑꯣꯏꯒꯗꯕ? ꯑꯩꯕꯨ ꯇꯥꯡꯄꯟꯁꯤꯗ ꯍꯤꯡꯗꯨꯅ ꯂꯩꯈꯤꯗ꯭ꯔꯥ? ꯑꯄꯣꯛꯄ ꯄꯟꯊꯧꯒ ꯅꯠꯇꯕ ꯂꯤꯆꯠ ꯆꯠꯂꯨꯔꯦ꯫ ꯑꯩꯒꯤ ꯑꯔꯣꯟꯕꯁꯤꯅ ꯑꯔꯣꯟꯕ ꯑꯣꯏꯅ ꯊꯝꯂꯒꯦ꯫ ꯑꯩ ꯇꯥꯏꯕꯪꯄꯥꯟꯁꯤꯗ ꯃꯈꯥ ꯇꯥꯅ ꯂꯩꯔꯔꯣꯏꯒꯦ꯫ ꯑꯁꯤ ꯈꯜꯂꯗꯅ ꯄꯂꯦꯝ ꯃꯃꯥ ꯇꯥꯛꯂꯝꯗꯅ ꯑꯊꯦꯡꯕ ꯑꯍꯤꯡꯗ ꯅꯤꯡꯊꯤ ꯇꯨꯔꯦꯜ ꯈꯣꯡꯕꯥꯟ ꯇꯝꯅ ꯂꯥꯛꯏ꯫ ꯇꯨꯔꯦꯜ ꯆꯥꯡꯖꯧ ꯃꯄꯥꯜ ꯌꯧꯔꯛꯂꯕꯗ ꯁꯣꯡꯒ꯭ꯔꯤꯅ ꯍꯥ ꯅꯤꯡꯊꯤ ꯇꯨꯔꯦꯜ, ꯅꯪꯒꯤ ꯅꯇꯝꯄꯥꯛꯇ ꯃꯇꯝ ꯄꯨꯝꯕꯒꯤ ꯑꯣꯏꯅ ꯂꯥꯏꯕꯛ ꯊꯤꯕꯤ ꯃꯄꯣꯛꯁꯦ ꯇꯤꯜꯂꯒꯦ꯫ ꯑꯩꯒꯤ ꯊꯋꯥꯏ ꯍꯛꯆꯥꯡ ꯅꯐꯝꯗ ꯁꯤꯟꯅꯔꯒꯦ꯫ ꯑꯁꯤ ꯍꯥꯏꯔꯝꯂꯒ ꯂꯥꯏꯕꯛ ꯆꯥꯎꯕꯤ ꯁꯣꯡꯒ꯭ꯔꯤ ꯂꯧꯊꯤꯕꯤꯗꯤ ꯅꯤꯡꯊꯤ ꯇꯨꯔꯦꯜꯒꯤ ꯂꯥꯏꯖ ꯏꯔꯣꯜꯅꯨꯡꯗ ꯃꯗꯣꯝ ꯌꯥꯏꯕꯤ ꯊꯥꯔꯦ꯫ ꯁꯥꯃꯨ ꯍꯛꯆꯥꯡꯁꯤꯅ ꯇꯨꯔꯦꯜꯒꯤ ꯏꯆꯦꯜꯗ ꯇꯥꯎꯊꯗꯨꯅ ꯆꯠꯈꯤ꯫ ꯑꯗꯨꯒ ꯃꯥꯒꯤ ꯌꯥꯏꯕꯤ ꯊꯋꯥꯏꯁꯤꯅ ꯂꯦꯝꯂꯩ ꯅꯨꯡꯉꯥ ꯑꯣꯏꯅ ꯂꯥꯡꯑꯣꯜꯂꯛꯈꯤ꯫ ꯍꯥꯏꯔꯤꯕ ꯅꯨꯡꯉꯥ ꯑꯁꯤꯅ ꯅꯤꯡꯊꯤ ꯇꯨꯔꯦꯜꯒꯤ ꯏꯔꯣꯜꯅꯨꯡꯗ ꯁꯥꯟꯅꯗꯨꯅ ꯂꯩꯔꯝꯈꯤ꯫ ꯁꯣꯝꯗꯅ ꯀꯝꯗꯧꯔꯤ? ꯑꯄꯣꯛꯄꯤ ꯄꯂꯦꯝ ꯃꯃꯥꯗꯤ ꯃꯆꯥꯒꯤ ꯃꯁꯛ ꯎꯗꯕꯗ ꯌꯥꯝꯅ ꯂꯥꯡꯇꯛꯅꯔꯝꯃꯤ, ꯃꯊ꯭ꯋꯥꯏ ꯋꯥꯔꯝꯃꯤ꯫ ꯁꯦꯟꯕꯤ ꯀꯕꯣꯒꯤ ꯂꯩꯀꯥꯏ ꯄꯥꯟꯁꯪ ꯑꯗꯨ ꯀꯣꯏꯅ ꯆꯠꯇꯨꯅ ꯃꯃꯣꯝꯕꯨ ꯊꯤꯕꯗꯁꯨ ꯐꯪꯕ ꯀꯧꯕ ꯂꯩꯔꯝꯈꯤꯗ꯭ꯔꯦ꯫ ꯃꯁꯨꯡ ꯃꯃꯥꯟꯅꯕꯤꯁꯤꯡꯒꯤ ꯃꯌꯨꯝꯗ ꯆꯠꯇꯨꯅ ꯃꯃꯣꯝꯕꯨ ꯂꯥꯛꯄ꯭ꯔꯥ ꯍꯥꯏꯅ ꯀꯣꯏꯍꯪ ꯍꯪꯂꯝꯃꯤ꯫ ꯑꯗꯨꯕꯨ ꯃꯃꯥꯟꯅꯕꯤ ꯀꯅꯥꯅꯁꯨ ꯂꯥꯛꯏ ꯀꯧꯕꯗꯤ ꯍꯥꯏꯔꯝꯗꯦ꯫ ꯂꯥꯏꯕꯛ ꯊꯤꯕꯤ ꯑꯄꯣꯛꯄꯤ ꯄꯂꯦꯝ ꯃꯃꯥꯗꯨ ꯃꯁꯝ ꯃꯅꯥ ꯏꯐꯥ ꯐꯥ, ꯃꯃꯥꯏ ꯃꯃꯤꯠ ꯏꯊꯛ ꯊꯛꯅ ꯄꯨꯛꯅꯤꯡ ꯅꯨꯡꯉꯥꯏꯇꯕ ꯑꯃꯁꯨꯡ ꯋꯥꯈꯜꯗ ꯍꯥꯏꯅꯤꯡꯉꯥꯏ ꯂꯩꯇꯅ ꯋꯥꯅ ꯃꯈꯣꯟ ꯊꯣꯛꯅ ꯍꯤꯛ ꯍꯤꯛ ꯀꯞꯇꯨꯅ ꯈꯥꯡꯂꯝꯃꯤ꯫ ꯑꯁꯣꯡꯕ ꯅꯥꯔꯛ ꯃꯣꯡꯁꯣꯡ ꯎꯃꯪ ꯋꯥꯃꯪ
ꯀꯌꯥꯗ ꯆꯪꯗꯨꯅ ꯅꯥꯄꯤ ꯁꯤꯡꯕꯤ ꯍꯥꯏꯗꯣꯛꯇꯨꯅ ꯌꯦꯡꯉꯤ ꯏꯁꯤꯡ ꯏꯄꯥꯛ ꯏꯔꯦꯟ ꯄꯨꯡ ꯏꯄꯨꯡ ꯏꯀꯣꯝ ꯂꯩꯕ itu ikong chenwa lamputhok leiputhok pathavi kamputna chingwa leiwa lamsingda changduna mamombu thiwa phanglaktrabada ningba kaina mongba maran yaida halakle